ꯃꯌꯥꯝ ꯉꯁꯤꯒꯤꯁꯤꯗꯤ ꯌꯥꯝꯅ ꯍꯥꯎꯒꯗꯕ ꯇꯣꯉꯥꯟꯕ ꯁ꯭ꯅꯦꯛ ꯃꯈꯜ ꯑꯃꯅꯦ ꯃꯌꯥꯝ ꯑꯗꯣ ꯆꯨꯖꯥꯛꯀꯤ ꯕꯣꯔꯥ ꯑꯣꯏꯗꯣꯏꯅꯦ ꯆꯨꯖꯥꯛꯁꯦ ꯑꯍꯥꯟꯕꯗ ꯐꯖꯅ ꯆꯥꯝꯊꯣꯛꯄꯤꯔꯅꯤꯀꯣ ꯑꯗꯨꯒꯤ ꯃꯇꯨꯡꯗ ꯁꯨꯃꯥꯏꯅ ꯁꯨꯔꯤꯁꯤꯒ ꯐꯖꯅ ꯑꯗꯨꯝ ꯁꯨꯃꯥꯏꯅ ꯁꯣꯏꯕꯤꯗꯣꯏꯅꯦꯕꯀꯣ ꯑꯗꯨꯝ ꯈꯤꯛꯊꯕꯩ ꯃꯑꯣꯡꯗ ꯑꯗꯨꯝ ꯁꯣꯏꯔꯅꯤꯀꯣ ꯁꯨꯃꯥꯏꯅ ꯑꯔꯣꯏꯕꯒꯤ ꯈꯤꯇꯪ ꯈꯦꯠꯄ ꯈꯣꯠꯄ ꯌꯥꯎꯕꯁꯦ ꯁꯨꯃꯥꯏꯅ ꯂꯦꯟꯊꯕꯁꯦ ꯁꯤꯁꯤꯅ ꯃꯐꯣꯟ ꯇꯥꯔꯒꯁꯨ ꯍꯦꯟꯅ ꯍꯥꯎꯕꯁꯨ ꯃꯌꯥꯝ ꯍꯧꯖꯤꯛ ꯁꯣꯏꯕ ꯂꯣꯏꯖꯔꯦ ꯑꯩꯒꯤ ꯍꯥꯏꯗꯤ ꯆꯨꯖꯥꯛꯇꯣ ꯑꯗꯣ ꯍꯧꯖꯤꯛ ꯑꯩꯅ ꯍꯥꯞꯆꯟꯗꯣꯏꯁꯦ ꯃꯌꯥꯡꯇꯣꯟ ꯃꯅꯥ ꯂꯩꯔꯦꯀꯣ ꯇꯤꯜꯍꯧꯁꯦ ꯈꯤꯇꯪ ꯁꯨꯕꯤꯔꯦ ꯑꯗꯨ ꯆꯅꯝꯁꯨ ꯈꯤꯇꯪ ꯁꯨꯕꯤꯔꯦ ꯁꯤꯅ ꯐꯗꯤꯒꯣꯝ ꯑꯣꯏꯗꯣꯏꯅꯦꯕꯀꯣ ꯑꯗꯣ ꯁꯤꯅ ꯇꯤꯜꯍꯧ ꯑꯀꯨꯞꯄꯤ ꯈꯤꯇꯪ ꯃꯌꯥꯝ ꯑꯗꯣ ꯁꯤꯁꯦ ꯁꯨꯃꯥꯏꯅ ꯆꯥꯏꯁꯟꯕꯤꯔꯅꯤ ꯁꯤ ꯐꯗꯤꯒꯣꯝꯅꯦꯀꯣ ꯑꯩꯅ ꯑꯍꯥꯟꯕꯗ ꯑꯦꯗ ꯇꯧꯖꯔꯤꯁꯦ ꯍꯥꯞꯆꯟꯖꯔꯤꯁꯦ ꯃꯌꯥꯝ ꯃꯅꯝ ꯅꯨꯡꯁꯤꯔꯒꯁꯨ ꯍꯦꯟꯅ ꯍꯥꯎꯕꯅꯦ ꯁꯤꯁꯦ ꯍꯥꯞꯄꯁꯤꯅ ꯑꯗꯨꯒ ꯁꯤ ꯒꯥꯔꯂꯤꯛꯁꯤꯁꯨ ꯃꯍꯥꯎ ꯑꯃ ꯇꯣꯉꯥꯟꯕ ꯑꯃ ꯊꯣꯛꯀꯅꯦꯕꯀꯣ ꯁꯤ ꯍꯥꯞꯄꯁꯤꯅ ꯁꯤꯃ ꯍꯥꯞꯆꯟꯕꯤꯔꯅꯤ ꯑꯗꯨꯒ ꯇꯤꯜꯍꯧ ꯑꯀꯨꯞꯄꯁꯤ ꯁꯨꯃꯥꯏꯅ ꯃꯐꯣꯟ ꯇꯥꯍꯟꯒꯅꯤ ꯑꯗꯨꯝ ꯀꯨꯞꯅ ꯑꯗꯨꯝ ꯍꯥꯞꯆꯟꯖꯔꯦ ꯈꯔ ꯈꯤꯇꯪ ꯆꯥꯡꯗ ꯑꯗꯨꯒ ꯇꯤꯜꯍꯧ ꯃꯅꯥ ꯑꯀꯨꯞꯄꯤꯁꯨ ꯈꯤꯇꯪ ꯍꯥꯞꯆꯟꯖꯔꯦꯀꯣ ꯁꯨꯃꯥꯏꯅ ꯑꯗꯨꯒ ꯁꯤ ꯂꯩꯔꯦ ꯁꯤ ꯃꯌꯥꯝ ꯀꯔꯤꯅꯣ ꯌꯥꯝ ꯍꯥꯎꯕꯗꯨꯅꯦ ꯃꯌꯥꯡꯇꯣꯟ ꯃꯅꯥ ꯑꯗꯨꯒ ꯍꯧꯖꯤꯛꯇꯤ ꯃꯣꯔꯣꯛ ꯍꯥꯞꯄꯤꯔꯁꯦꯀꯣ ꯃꯣꯔꯣꯛꯁꯦ ꯆꯥꯡꯗ ꯌꯦꯡꯉꯒ ꯍꯥꯞꯆꯔꯦ ꯑꯩ ꯈꯔ ꯍꯥꯞꯈꯤꯒꯦ ꯑꯗꯨꯝ ꯁꯥꯍꯟꯒꯦ ꯑꯗꯨꯒ ꯌꯥꯏꯉꯪ ꯈꯤꯇꯪ ꯍꯥꯞꯄꯦ ꯇꯔꯃꯔꯤꯛ ꯄꯥꯎꯗꯔ ꯆꯥꯅꯕ ꯆꯥꯡꯗ ꯑꯗꯨꯒ ꯍꯧꯖꯤꯛꯅ ꯖꯤꯔꯥ ꯈꯤꯇꯪ ꯍꯥꯞꯀꯦꯀꯣ ꯖꯤꯔꯥ ꯈꯤꯇꯪ ꯃꯌꯥꯝ ꯊꯨꯝꯁꯨ ꯈꯤꯇꯪ ꯍꯥꯞꯆꯔꯒꯦꯀꯣ ꯆꯥꯅꯕꯒꯤ ꯆꯥꯡꯗ ꯌꯦꯡꯉꯒ ꯑꯗꯨꯝ ꯈꯔ ꯑꯗꯨꯝ ꯍꯥꯞꯆꯔꯕꯅꯦ ꯃꯌꯥꯝ ꯍꯧꯖꯤꯛ ꯕꯦꯁꯣꯟ ꯑꯃꯨꯛꯀ ꯍꯥꯞꯆꯟꯖꯔꯒꯦꯀꯣ ꯕꯦꯁꯣꯟ ꯍꯥꯞꯆꯟꯖꯔꯒꯦ ꯑꯗꯨꯝ ꯆꯥꯅꯒꯗꯕ ꯆꯥꯡꯗ ꯈꯔ ꯑꯗꯨꯝ ꯌꯥꯝ ꯀꯥ ꯍꯦꯟꯅꯗꯤ ꯌꯥꯝꯍꯜꯂꯣꯏ ꯆꯥꯡ ꯌꯦꯡꯉꯒ ꯑꯗꯨꯝ ꯍꯥꯞꯄꯤꯅꯦꯕ ꯚꯤꯅꯦꯒꯔ ꯈꯤꯇꯪ ꯍꯥꯞꯀꯦꯀꯣ ꯃꯌꯥꯝ ꯗ꯭ꯔꯣꯞ ꯑꯃ ꯑꯅꯤꯇꯪꯅꯤꯀꯣ ꯇꯥꯗꯣꯏꯁꯦ ꯍꯦꯟꯅ ꯃꯍꯥꯎ ꯂꯩꯕꯅꯦ ꯑꯗꯨꯒꯤ ꯚꯤꯅꯦꯒꯔ ꯍꯥꯞꯄꯕꯅꯤꯅ ꯍꯧꯖꯤꯛ ꯏꯁꯤꯡ ꯈꯤꯇꯪ ꯍꯥꯞꯄꯒꯦꯀꯣ ꯁꯨꯃꯥꯏꯅ ꯇꯣꯠꯈꯥꯏꯕꯤꯔꯅꯤ ꯌꯥꯝ ꯃꯨꯟꯅ ꯇꯣꯠꯄꯤꯗꯣꯏꯅꯤꯀꯣ ꯊꯨꯝ ꯆꯥꯡ ꯌꯦꯡꯕꯤꯔꯅꯤ ꯁꯨꯃꯥꯏꯅ ꯇꯣꯠꯂ ꯃꯇꯨꯡꯗ ꯇꯦꯁ ꯇꯧꯔꯅꯤꯗꯅ ꯈꯤꯇꯪ ꯑꯗꯨꯒ ꯑꯗꯨꯝ ꯍꯥꯏꯗꯤ ꯐ꯭ꯔꯥꯏ ꯇꯧꯕ ꯌꯥꯔꯅꯤ ꯍꯧꯖꯤꯛ ꯌꯦꯡꯒꯦ ꯆꯞ ꯆꯥꯔꯦ ꯍꯧꯖꯤꯛ ꯌꯥꯔꯦꯀꯣ ꯍꯧꯖꯤꯛ ꯊꯥꯎ ꯍꯩꯖꯔꯒꯦꯀꯣ ꯃꯌꯥꯝ ꯑꯩ ꯉꯁꯥꯏꯒꯤ ꯕꯣꯔꯥꯗꯣ ꯊꯥꯗꯔꯒꯦꯀꯣ ꯊꯥꯎꯁꯨ ꯁꯥꯔꯕꯅꯤꯅ ꯍꯦꯛꯇ ꯊꯥꯗꯕꯁꯦ ꯌꯥꯗꯦ ꯈꯨꯠ ꯌꯥꯝ ꯆꯞꯄꯦ ꯃꯩꯒꯤ ꯆꯥꯡꯁꯦ ꯌꯥꯝ ꯀꯟꯅ ꯊꯥꯖꯟꯕꯗꯤ ꯌꯥꯗꯦ ꯑꯗꯨꯝ ꯃꯤꯗꯤꯌꯝ ꯐ꯭ꯂꯦꯝꯗ ꯑꯗꯨꯝ ꯇꯧꯕꯤꯒꯗꯕꯅꯦꯀꯣ ꯅꯠꯇ꯭ꯔꯗꯤ ꯀꯥꯁꯟꯈꯤꯅꯦꯕ ꯀꯥꯔꯒꯗꯤ ꯍꯥꯎꯇꯕꯅꯦꯕ ꯃꯌꯥꯝ ꯁꯤꯁꯦ ꯑꯗꯨꯅ ꯃꯌꯥꯝ ꯃꯊꯪ ꯃꯊꯪ ꯍꯧꯒꯗꯕꯗꯤ ꯌꯥꯝ ꯋꯥꯠꯂꯤꯗꯣ ꯁꯤꯁꯤꯡꯁꯦ ꯂꯣꯏ ꯂꯣꯏꯔꯒꯗꯤ ꯑꯗꯨꯝ ꯚꯤꯗꯤꯑꯣꯗꯣ ꯌꯥꯝ ꯁꯥꯡꯉꯅꯦꯕꯀꯣ ꯑꯗꯨꯗꯨꯅ ꯃꯌꯥꯝ ꯑꯗꯨꯝ ꯑꯩ ꯁꯤꯁꯦ ꯂꯣꯏꯔꯒ ꯑꯃꯨꯛꯀ ꯄꯨꯂꯞ ꯈꯔ ꯍꯧꯕꯒꯤꯗꯣ ꯑꯗꯣ ꯎꯠꯆꯔꯛꯀꯦꯀꯣ ꯃꯌꯥꯝ ꯆꯨꯖꯥꯛꯀꯤ ꯕꯣꯔꯥꯁꯦ ꯀꯣꯟꯒꯤ ꯕꯣꯔꯥꯁꯦ ꯃꯌꯥꯝ ꯑꯩ ꯍꯧꯖꯤꯛ ꯂꯣꯏꯖꯔꯦꯀꯣ ꯌꯥꯝ ꯐꯖꯅ ꯍꯥꯎꯕꯅꯦ ꯃꯌꯥꯝꯁꯨ ꯑꯃꯨꯛꯇꯪ ꯇ꯭ꯔꯥꯏ ꯇꯧꯔꯒ ꯌꯦꯡꯕꯤꯌꯣ ꯃꯌꯥꯝ ꯑꯗꯣ ꯑꯩꯒꯤ ꯉꯁꯤꯒꯤ ꯚꯤꯗꯤꯑꯣꯗꯤ ꯃꯌꯥꯝ ꯁ꯭ꯋꯥꯏꯗ ꯑꯗꯨꯝ ꯂꯣꯏꯁꯟ ꯑꯃꯨꯛꯇꯪꯗꯤ ꯇ꯭ꯔꯥꯏ ꯇꯧꯕꯤꯌꯨꯀꯣ ꯃꯌꯥꯝ ꯑꯗꯨꯒ ꯑꯩꯒꯤ ꯚꯤꯗꯤꯑꯣꯁꯦ ꯌꯦꯡꯕꯤꯕ ꯃꯌꯥꯝ ꯍꯥꯏꯗꯤ ꯀꯃꯦꯟ ꯇꯧꯕꯤꯔꯝꯃꯣ ꯍꯥꯎꯒꯗꯧꯕ ꯃꯥꯜꯂꯒꯗꯤ ꯃꯌꯥꯝ ꯑꯗꯨꯒ ꯁꯕꯁꯀ꯭ꯔꯥꯏꯕ ꯇꯧꯗꯕ ꯏꯆꯤꯟ ꯏꯅꯥꯎꯁꯤꯡꯅ ꯁꯕꯁꯀ꯭ꯔꯥꯏꯕ ꯇꯧꯁꯟꯕꯤꯔꯝꯃꯣ